ꯏꯆꯥꯅꯨꯄꯥꯅꯦ ꯇꯧꯔꯤꯁꯤꯁꯨ ꯋꯥ ꯉꯥꯡꯅꯕ ꯑꯃꯠꯇ ꯌꯥꯗꯦꯗꯣ꯫ ꯅꯁꯨ ꯑꯅꯤꯁꯤꯁꯨ 10, 12 ꯂꯣꯏꯔꯛꯑꯕꯅꯤꯅ ꯃꯈꯥ ꯇꯝꯊꯍꯟꯕꯁꯨ ꯉꯝꯗ꯭ꯔꯦ꯫ ꯑꯗꯨꯗ ꯏꯃꯥ, ꯑꯉꯥꯡꯁꯤꯡꯅꯗꯤ ꯃꯦꯗꯤꯀꯦꯜ ꯂꯥꯏꯟ ꯇꯝꯅꯤꯡ ꯃꯥꯜꯂꯦ꯫ ꯑꯩꯉꯣꯟꯗ ꯇꯠꯇꯅ ꯍꯥꯏꯔꯤꯕ, ꯃꯦꯗꯤꯀꯦꯜ ꯂꯥꯏꯟ ꯇꯝꯒꯦ, ꯇꯝꯒꯦꯗ ꯍꯥꯏ ꯂꯩ꯫ ꯑꯩꯅꯗꯤ ꯏꯃꯥ, ꯑꯩꯈꯣꯏꯒꯤ ꯁꯦꯟꯊꯣꯛ ꯃꯇꯥꯁꯤꯒ, ꯑꯁ, ꯏꯃꯥ, ꯑꯩ ꯃꯊꯥ ꯌꯥꯝ ꯁꯥꯔꯦ꯫ ꯀꯩꯅꯣ ꯑꯩꯅ ꯇꯧꯗꯣꯏꯁꯤꯕꯣ? ꯀꯔꯤꯅꯣꯅꯦ, ꯀꯔꯤꯅꯣꯅꯦ, ꯏꯃꯧ ꯃꯔꯇꯤꯅꯥ, ꯅꯪꯅ ꯍꯥꯏꯔꯤꯗꯨꯕꯣ? ꯏꯁꯨꯁꯤꯡꯒꯤꯗꯃꯛꯇꯗꯤ ꯃꯕꯣꯛ ꯑꯩ ꯂꯩꯔꯤꯁꯤꯗꯤ꯫ ꯊꯤꯗ ꯑꯉꯥꯎꯕꯤꯁꯤꯗꯤ꯫ ꯅꯠꯇꯦ, ꯅꯪꯕꯨ ꯏ ꯄꯥꯎꯒ ꯑꯝꯇ ꯇꯥꯗ꯭ꯔꯕꯣ? ꯏꯃꯥ ꯋꯥ ꯍꯥꯏꯒꯦ, ꯃꯨꯟꯅ ꯇꯥꯔꯣꯀꯣ꯫ ꯁꯥꯏꯅꯥ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁ, ꯁꯤꯝꯁ ꯑꯅ ꯄꯣꯔꯣꯝꯄꯥꯠꯇ ꯑꯃ ꯂꯩꯕꯗꯨ ꯇꯥꯔꯕ꯭ꯔꯥ? ꯂꯥꯏꯔꯕꯁꯤꯡꯒꯤꯗꯃꯛꯇꯗꯤ ꯀꯩꯁꯨ ꯋꯥꯔꯨꯔꯅꯨ, ꯋꯥꯔꯨꯔꯅꯨꯅ ꯇꯣꯏꯅ ꯂꯥꯎꯔꯤꯗꯨꯗꯤ꯫ ꯃꯃꯥ ꯃꯄꯥ ꯂꯩꯖꯗ꯭ꯔꯕ, ꯀꯅꯥ ꯂꯩꯖꯗ꯭ꯔꯕꯁꯤꯡꯒꯤꯗꯃꯛꯇꯗꯤ ꯂꯦꯝꯅꯕꯨ ꯇꯝꯍꯜꯂꯤ ꯍꯥꯏꯔꯤꯅꯦ꯫ ꯀꯔꯤ ꯅꯣꯏꯒꯤ ꯃꯃꯤꯡꯗꯨꯕꯨ ꯈꯪꯖꯗꯦꯅꯦ? ꯅꯔꯁꯀꯥꯁꯦ ꯃꯈꯜ ꯂꯣꯏ ꯁꯨꯅ ꯇꯝꯕ ꯌꯥꯏꯌꯦ꯫ ꯑꯗꯨꯒ ꯑꯦꯛꯁꯔꯦꯒ ꯂꯧꯔꯤꯕ, CT ꯁ꯭ꯀꯦꯟꯒ ꯂꯧꯔꯤꯕ, MRIꯒ ꯂꯧꯔꯤꯕ, ꯑꯜꯇ꯭ꯔꯥꯁꯥꯎꯟ, ECGꯒ ꯂꯧꯔꯤꯗꯣ, ꯑꯗꯨꯒꯗꯣ ꯂꯣꯏꯅ ꯇꯝꯕ ꯌꯥꯏꯌꯦ꯫ ꯏ ꯇꯦꯁꯀ ꯇꯧꯔꯤꯕ, ꯑꯣꯄꯔꯦꯁꯟ ꯇꯧꯕꯗꯒ ꯌꯥꯎꯔꯤꯗꯣ, ꯑꯗꯨꯒ ꯂꯣꯏꯅ ꯇꯝꯕ ꯌꯥꯏ ꯍꯥꯏꯕꯅꯤ꯫ ꯑꯗꯨꯒ ꯑꯃꯅꯅꯦ, ꯗꯤꯄ꯭ꯂꯣꯃꯥ ꯏꯟ ꯐꯥꯔꯃꯥꯁꯤ, ꯗꯤ ꯐꯥꯔꯝꯒ ꯍꯥꯏꯅꯕꯗꯣ, ꯑꯗꯨꯒꯁꯨ ꯂꯣꯏꯅ ꯇꯝꯕ ꯌꯥꯔꯦ ꯍꯥꯏꯕꯅꯤ꯫ ꯍꯥ, ꯅꯨꯡꯉꯥꯏꯖꯔꯦꯗꯀꯣ꯫ ꯏꯁꯨꯁꯤꯡꯅꯕꯨ ꯃꯦꯗꯤꯀꯦꯜ ꯂꯥꯏꯟ ꯄꯥꯝꯃꯗꯤꯅꯦ, ꯁꯥꯏꯅꯥꯗ ꯐꯣꯟꯕꯨ ꯇꯧꯒꯦꯅꯦ꯫ ꯍꯩꯃꯥ, ꯖꯦꯅꯤ, ꯅꯪꯅ ꯀꯔꯣꯝꯗꯒꯤꯅꯣ ꯐꯥꯎꯖꯜꯂꯛꯏꯁꯤꯅ? ꯅꯠꯇꯦ, ꯅꯪꯕꯨ ꯁꯥꯏꯅꯥ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯀꯤ ꯀꯔꯤ ꯀꯔꯤ ꯄꯥꯎ ꯑꯅꯧꯕ ꯇꯥꯒꯦꯅꯦ ꯅꯪꯕꯣ? ꯑꯁ, ꯈꯪꯗꯦ, ꯈꯪꯗꯦ, ꯑꯕꯣꯛ꯫ 10, 12ꯄꯨ ꯄꯥꯁ ꯇꯧꯔꯕ ꯂꯣꯏꯅ ꯇꯝꯕ ꯌꯥꯔꯦꯕꯅꯤ꯫ ꯃꯦꯗꯤꯀꯦꯜꯕꯨ ꯇꯝꯃꯨꯔꯕ ꯂꯦꯝꯅ ꯁꯨꯡꯃꯥꯡ ꯃꯥꯡꯗ꯭ꯔꯕꯅꯤ꯫ ꯀꯣꯅꯣꯅꯤ ꯀꯩꯅꯣ, ꯅꯥꯕꯁꯤꯕꯨ ꯃꯇꯝ ꯂꯩꯕ꯭ꯔꯣ? ꯃꯇꯝ ꯂꯩꯕ ꯄꯣꯠ ꯅꯠꯇꯦ, ꯑꯕꯣꯛ꯫ ꯑꯗꯨꯅꯅꯦ, ꯃꯦꯗꯤꯀꯦꯜꯕꯨ ꯇꯝꯃꯨꯔꯕ ꯑꯃ ꯅꯠꯇ꯭ꯔꯒ ꯑꯃꯇꯅꯦ ꯂꯣꯏ ꯆꯠꯅꯔꯗꯧꯅꯦ꯫ ꯑꯁ, ꯑꯩꯅ ꯍꯥꯏꯔꯒ ꯒ꯭ꯌꯥꯟ ꯇꯥꯔꯣꯏꯁꯦ, ꯑꯕꯣꯛ꯫ ꯑꯩ ꯚꯤꯗꯤꯑꯣ ꯑꯃ ꯊꯥꯔꯛꯀꯦꯁꯦ꯫ ꯚꯤꯗꯤꯑꯣꯁꯦ ꯐꯨꯜꯗ ꯌꯦꯡꯉꯣ, ꯑꯗꯨꯒꯅꯦ ꯑꯕꯣꯛꯁꯨ ꯃꯥꯔꯇꯤꯅꯥꯁꯨ ꯂꯣꯏꯅ ꯒ꯭ꯌꯥꯟ ꯇꯥꯔꯗꯧꯅꯦ꯫ ꯑꯩ ꯚꯤꯗꯤꯑꯣꯁꯦ ꯊꯥꯔꯛꯑꯒꯦꯀꯣ, ꯑꯕꯣꯛ꯫ Admission open. Saina Institute of Medical Science, SIMS. ꯑꯩ ꯂꯩꯍꯧꯔꯒꯦꯀꯣ꯫ ꯏꯃꯥ, ꯃꯤꯁꯅꯥ, ꯑꯩꯈꯣꯏꯗ ꯂꯥꯛꯑꯝꯃꯤꯔꯣ? ꯍꯣꯏ, ꯅꯪꯅ ꯃꯦꯗꯤꯀꯦꯜ ꯇꯝꯕ ꯆꯠꯄꯗꯣ ꯑꯩꯁꯨ ꯌꯥꯎꯒꯦꯅ ꯅꯪ ꯅꯥꯛꯇ ꯍꯪꯕ ꯂꯥꯛꯏꯅꯦ꯫ ꯌꯥꯅꯤꯌꯦ, ꯑꯗꯨꯗꯤ ꯍꯌꯦꯡ ꯆꯠꯃꯤꯟꯅꯧꯔꯁꯦ꯫ ꯂꯥꯛꯑꯣ, ꯃꯅꯨꯡ ꯆꯪꯉꯨꯁꯦ꯫ General Nursing and Midwifery, GNM, 3 years course. 12 pass in arts or science stream in confused to become a part of one of the most respectable professional career of all time. 12 pass and above, duration 3 years, 6 months. BSc in Medical Radiology and Imaging Technology, DMRI. Ultrasound, MRI, CT scan, ECG, X-ray. BSc in Medical Laboratory Technology, DMLT. BSc in Operation Theatre Technology, BOTT. Recognized by Indian Nursing Council, New Delhi, Government of India, and affiliated to BSS, Government of India. Please contact Saina Institute of Medical Science, SIMS, Porompat Branch, Porompat Crossing, opposite SBI and Chinikon, Senapati District, near Bishnupur District Hospital. ꯄꯨꯝꯅꯃꯛꯄꯨ ꯈꯨꯔꯨꯝꯖꯔꯤ꯫ ꯑꯗꯣꯝ ꯑꯗꯣꯝ ꯏꯁꯥ ꯏꯁꯥꯅꯕꯨ ꯃꯦꯗꯤꯀꯦꯜ ꯑꯗꯨꯒ ꯃꯦꯗꯤꯀꯦꯜ ꯂꯥꯏꯟꯗ ꯆꯠꯅꯤꯡꯉꯕ, ꯑꯗꯨꯒ ꯏꯆꯥ ꯏꯁꯨꯁꯤꯡ ꯃꯦꯗꯤꯀꯦꯜ ꯂꯥꯏꯟꯗ ꯆꯠꯍꯟꯅꯤꯡꯕ ꯂꯩꯔꯕꯗꯤ, ꯍꯥꯏꯔꯤꯕ ꯀꯟꯇꯦꯛ ꯅꯝꯕꯔꯁꯤꯡ ꯑꯁꯤꯗ ꯁꯨꯡꯁꯣꯏ ꯁꯣꯏꯗꯅ ꯀꯟꯇꯦꯛ ꯇꯧꯕꯤꯌꯨ꯫ ꯑꯗꯨꯒ ꯃꯤ ꯑꯃꯕꯨ ꯃꯇꯤꯛ ꯆꯥꯕ ꯑꯗꯨꯗꯨꯒ ꯑꯐꯕ ꯂꯝꯕꯤ ꯄꯤꯔꯤꯕ ꯑꯗꯨꯒꯨꯝꯕ medical college, Saina Institute of Medical Sciences, SIMS.